ꯁꯦꯀ꯭ꯌꯨꯔꯤꯇꯤ ꯐꯣꯔꯁꯁꯤꯡꯅ ꯍꯧꯈꯤꯕ ꯄꯨꯡ 24 ꯑꯁꯤꯗ ꯆꯤꯡ ꯑꯃꯗꯤ ꯇꯝꯒꯤ ꯇꯣꯉꯥꯟ ꯇꯣꯉꯥꯟꯕ ꯃꯐꯝꯁꯤꯡꯗ ꯁꯔꯆ ꯑꯣꯄꯔꯦꯁꯟ ꯆꯠꯊꯕꯗ ꯌꯥꯝꯂꯕ ꯈꯨꯠꯁꯨ ꯈꯨꯠꯂꯥꯏ ꯀꯌꯥ ꯑꯃ ꯐꯥꯒꯠꯄ ꯉꯝꯈ꯭ꯔꯦ꯫ ꯍꯤꯔꯝ ꯑꯁꯤꯒ ꯃꯔꯤ ꯂꯩꯅꯅ ꯃꯅꯤꯄꯨꯔ ꯄꯨꯂꯤꯁꯀꯤ ꯄꯨꯂꯤꯁ ꯀꯟꯇ꯭ꯔꯣꯜ ꯔꯨꯝꯗꯒꯤ ꯐꯪꯕ ꯄꯥꯎ ꯑꯃꯒꯤ ꯃꯇꯨꯡ ꯏꯟꯅ, ꯁꯦꯀ꯭ꯌꯨꯔꯤꯇꯤ ꯐꯣꯔꯁꯁꯤꯡꯅ ꯉꯔꯥꯡ ꯊꯧꯕꯥꯜ ꯗꯤꯁꯇ꯭ꯔꯤꯛꯀꯤ ꯇꯦꯟꯊꯥ ꯆꯣꯕꯥꯟꯒꯤ ꯆꯤꯡꯈꯣꯡꯒꯤ ꯑꯀꯣꯏꯕꯗ ꯁꯔꯆ ꯑꯣꯄꯔꯦꯁꯟ ꯆꯠꯊꯈꯤ꯫ ꯁꯔꯆ ꯑꯣꯄꯔꯦꯁꯟ ꯑꯗꯨꯗ 7.62 mmꯒꯤ ꯁ꯭ꯅꯥꯏꯄꯔ ꯔꯥꯏꯐꯜ ꯑꯃ, ꯃꯦꯒꯥꯖꯤꯟ ꯌꯥꯎꯅ 9 mmꯒꯤ ꯄꯤꯁꯇꯣꯜ ꯃꯉꯥ, 36 HE hand grenade ꯃꯉꯥ, ꯃꯣꯔꯇꯥꯔ ꯁꯦꯜ ꯑꯅꯤ, ꯇ꯭ꯌꯨꯕ ꯂꯣꯟꯆꯤꯡ ꯑꯅꯤ, ꯁ꯭ꯇꯥꯔꯗꯥꯏꯟ 90 ꯑꯦꯛꯁꯄ꯭ꯂꯣꯁꯤꯚ ꯇꯔꯨꯛ, ꯏꯂꯦꯛꯇ꯭ꯔꯣꯅꯤꯛ ꯗꯤꯇꯣꯅꯦꯇꯔ ꯃꯔꯤ, ꯀꯥꯞꯄ ꯌꯥꯔꯤꯕ ꯅꯣꯡꯃꯩ ꯃꯔꯨ 20, ꯇꯤꯌꯔ ꯁ꯭ꯃꯣꯛ ꯁꯦꯜ ꯑꯅꯤ, ꯒ꯭ꯌꯥꯁ ꯒꯟ ꯁꯦꯜ ꯑꯃ, ꯇꯤꯌꯔ ꯁ꯭ꯃꯣꯛ ꯑꯃ, 16 mmꯒꯤ ꯃꯤꯅꯤ ꯐ꯭ꯂꯦꯌꯔ ꯀꯦꯇ꯭ꯔꯤꯖ ꯑꯅꯤ, ꯕꯥꯎꯐꯦꯡ ꯔꯦꯗꯤꯑꯣ ꯁꯦꯠ ꯑꯃ ꯐꯥꯒꯠꯄ ꯉꯝꯈꯤ꯫ ꯑꯃꯔꯣꯝꯗ, ꯁꯦꯀ꯭ꯌꯨꯔꯤꯇꯤ ꯐꯣꯔꯁꯁꯤꯡꯅ ꯆꯨꯔꯥꯆꯥꯟꯄꯨꯔ ꯗꯤꯁꯇ꯭ꯔꯤꯛꯀꯤ ꯇꯦꯖꯥꯡꯈꯨꯜꯒꯤ ꯅꯣꯡꯆꯨꯞ ꯊꯪꯕ ꯊꯥꯡꯖꯤꯡ ꯆꯤꯡꯁꯥꯡꯒꯤ ꯎꯃꯪꯗ ꯁꯔꯆ ꯑꯣꯄꯔꯦꯁꯟ ꯆꯠꯊꯕꯗ ꯈꯨꯠꯁꯨ ꯈꯨꯠꯂꯥꯏ ꯀꯌꯥ ꯑꯃ ꯐꯥꯒꯠꯄ ꯉꯝꯈ꯭ꯔꯦ ꯍꯥꯏꯔꯤ꯫ ꯁꯔꯆ ꯑꯣꯄꯔꯦꯁꯟ ꯑꯗꯨꯗ ꯃꯦꯒꯥꯖꯤꯟ ꯌꯥꯎꯅ 303 ꯔꯥꯏꯐꯜ ꯑꯅꯤ, ꯇꯦꯂꯦꯁꯀꯣꯄꯤꯛ ꯁꯥꯏꯠ ꯌꯥꯎꯅ 303 ꯁ꯭ꯅꯥꯏꯄꯔ ꯔꯥꯏꯐꯜ ꯑꯃ, ꯃꯦꯒꯥꯖꯤꯟ ꯑꯅꯤ ꯌꯥꯎꯅ .22 mmꯒꯤ ꯁꯦꯃꯤ ꯑꯣꯇꯣ ꯔꯥꯏꯐꯜ ꯑꯅꯤ, ꯁ꯭ꯇꯟ ꯌꯥꯎꯅ ꯀꯟꯇ꯭ꯔꯤ ꯃꯦꯗ ꯃꯣꯔꯇꯥꯔ ꯑꯃ, ꯀꯥꯞꯄ ꯌꯥꯔꯤꯕ ꯅꯣꯡꯃꯩ ꯃꯔꯨ 30, ꯅꯟ ꯏꯂꯦꯛꯇ꯭ꯔꯣꯅꯤꯛ ꯗꯤꯇꯣꯅꯦꯇꯔ ꯃꯔꯤ, ꯇꯤꯌꯔ ꯁ꯭ꯃꯣꯛ ꯒ꯭ꯔꯦꯅꯦꯗ ꯑꯅꯤ, ꯃꯤꯇꯔ 5ꯒꯤ ꯀꯣꯔꯇꯦꯛꯁ ꯑꯃ ꯑꯃꯗꯤ ꯃꯤꯇꯔ 10ꯒꯤ ꯁꯦꯐꯇꯤ ꯐ꯭ꯌꯨꯖ ꯑꯃ ꯐꯥꯒꯠꯄ ꯉꯝꯈꯤ ꯍꯥꯏꯅ ꯄꯥꯎꯁꯤꯅ ꯃꯈꯥ ꯇꯥꯔꯤ꯫